ꯑꯩꯁꯦ ꯑꯣꯟꯊꯣꯛꯅ ꯄꯦꯜꯍꯧꯈꯤꯗ꯭ꯔꯦꯗꯀꯣ ꯅꯨꯡꯉꯣꯟꯕꯤ ꯅꯪꯁꯤ ꯃꯤꯒꯤ ꯍꯦꯛ ꯑꯣꯏꯈꯤꯗꯦꯀꯣ ꯅꯨꯄꯤ ꯑꯃ ꯀꯥꯏꯅꯕꯒꯤꯗꯃꯛꯇ ꯑꯗꯨ ꯌꯥꯝ ꯄꯨꯛꯅꯤꯡ ꯁꯣꯟꯊꯒꯗꯕ ꯅꯠꯇꯦ ꯇꯤꯡꯈꯪ ꯑꯃꯅ ꯌꯨꯔꯗꯤ ꯇꯤꯡꯈꯪ ꯑꯃꯅ ꯍꯜꯂꯣ ꯍꯥꯏꯅꯗꯥꯏꯅꯦ ꯅꯨꯡꯉꯣꯟꯕꯤꯒꯤ ꯃꯍꯨꯠꯇ ꯑꯇꯣꯞꯄ ꯅꯨꯄꯤ ꯑꯃ ꯊꯤꯕꯗꯤ ꯀꯝꯗꯧꯕ ꯃꯗꯨꯅꯤ ꯑꯩꯅ ꯈꯜꯂꯤꯕꯁꯤꯁꯨ ꯈꯨꯟꯁꯤꯗ ꯂꯥꯛꯑ ꯐꯥꯎꯈ꯭ꯔꯦ ꯏꯝꯐꯥꯜ ꯃꯆꯥ ꯏꯁꯤꯡ ꯕꯥꯔꯇꯤꯜ ꯑꯃꯅ ꯏꯔꯨꯖꯕꯧ ꯃꯇꯨꯡ ꯃꯅꯥꯎ ꯁ꯭ꯋꯥꯏꯗ ꯑꯃꯨꯛ ꯍꯟꯅ ꯂꯥꯛꯀꯅꯨ ꯑꯁꯤ ꯆꯤꯡꯊꯣꯛꯈꯣ ꯁ꯭ꯋꯥꯏꯗ ꯀꯀꯥ ꯁꯦꯜ ꯌꯥꯎꯕ꯭ꯔꯣ ꯈꯤꯇ ꯄꯤꯕꯤꯌꯣ ꯁꯦꯜ ꯆꯂꯥꯗ ꯀꯗꯥꯏꯗ ꯁꯦꯜꯅꯣ ꯀꯀꯥ ꯑꯩ ꯄꯥꯈꯣꯟ ꯂꯥꯛꯄꯅꯦꯕ ꯁꯦꯜꯗꯣ ꯇꯥꯍꯧꯔꯦ ꯀꯀꯥꯗ ꯌꯥꯎꯔꯗꯤ ꯈꯤꯇ ꯄꯤꯕꯤꯌꯨꯕ ꯑꯩ ꯁꯣꯏꯗꯅ ꯐꯨꯕꯤꯔꯅꯤꯌꯦ ꯍꯣꯏ ꯅꯪꯉꯣꯟꯗ ꯄꯤꯅꯕ ꯁꯦꯜꯗꯤ ꯂꯥꯏꯗꯅ ꯁꯦ ꯏꯄꯨꯛꯁꯦ ꯄꯦꯟꯅ ꯊꯛꯅꯕ ꯑꯩ ꯁꯦꯜꯐꯧ ꯂꯩꯇꯦ ꯆꯂꯣ ꯑꯉꯥꯡ ꯀꯥꯏꯅ ꯁꯦꯜꯂꯨ ꯍꯥꯏꯔꯒ ꯁꯦ 이붕어 썰어가노! 아이언을 썰어가노! 까이노 떠우리 맴시보 ꯃꯄꯨ ꯏꯕꯨꯡꯉꯣ ꯑꯩꯕꯨ ꯄꯣꯛꯄꯤꯕ ꯏꯃꯥ ꯏꯄꯥ ꯂꯩꯔꯦ ꯑꯩꯅ ꯅꯨꯡꯇꯤꯒꯤ ꯃꯄꯨꯗ ꯍꯥꯏꯖꯕꯗꯣ ꯃꯄꯨꯅ ꯇꯥꯕꯤꯔꯦ ꯑꯩꯒꯤ ꯏꯃꯥ ꯏꯄꯥ ꯂꯩꯔꯦ 어이, 미옷비, 옥두비! 뽀로에 별레이네 레이나 아토뽀는 빠서 미는 건비! 농농도는 와리 차는 건봐 어이, 난 나에게 부시블레 카다 하면 ꯅꯪ ꯃꯐꯝꯁꯤꯗ ꯂꯥꯛꯄꯒꯤ ꯑꯌꯥꯕ ꯀꯅꯥꯅ ꯄꯤꯒꯦ ꯅꯃꯥꯗꯨꯅ ꯄꯣꯛꯄ ꯃꯆꯥ ꯅꯪꯒꯨꯝꯕꯅ ꯋꯥꯉꯥꯡ ꯁꯉꯥꯡꯁꯤꯡꯗꯣ ꯉꯥꯡꯗꯅ ꯀꯅꯥꯅ ꯉꯥꯡꯒꯅꯤ ꯆꯠꯈ꯭ꯔꯣ ꯆꯠꯂꯣ ꯅꯁꯛꯇꯣ ꯌꯦꯡꯅꯤꯡꯗꯦ ꯑꯩꯒꯤ ꯏꯃꯥꯡꯗ ꯑꯃꯨꯛ ꯍꯟꯅ ꯂꯦꯞꯀꯅꯨ ꯅꯪꯅ ꯇꯥꯟꯗ꯭ꯔꯕꯁꯨ ꯑꯩꯗꯤ ꯆꯠꯈꯤꯅꯤꯌꯦ ꯅꯪꯒꯨꯝꯕ ꯑꯣꯛꯇꯨꯕꯤ ꯑꯃꯒꯤꯗꯃꯛ ꯑꯩꯒꯤ ꯄꯨꯟꯁꯤꯁꯦ ꯂꯩꯈꯥ ꯇꯥꯒꯗꯕ ꯅꯠꯇꯤꯌꯦ ꯊꯃꯣꯏ ꯁꯦꯡꯅ ꯅꯪꯕꯨ ꯅꯨꯡꯁꯤꯔꯨꯕꯒꯤ ꯑꯃꯨꯛꯇꯪ ꯅꯪꯒ ꯎꯅꯔꯝꯒꯦ ꯍꯥꯏꯗꯨꯅ ꯆꯪꯉꯛꯄꯅꯤ ꯅꯪꯅ ꯅꯣꯛꯇꯨꯅ ꯋꯥꯔꯤ ꯁꯥꯟꯅ ꯂꯩꯔꯝꯕ ꯍꯣꯏ ꯑꯃꯨꯛ ꯍꯟꯅ ꯅꯪꯒꯤ ꯄꯨꯟꯁꯤꯗ ꯑꯩꯅ ꯁꯨꯡꯌꯦ ꯌꯦꯜꯂꯣꯏ ꯑꯩꯁꯨ ꯑꯩꯒꯤ ꯑꯅꯧꯕ ꯄꯨꯟꯁꯤ ꯑꯃꯒꯤꯗꯃꯛ ꯈꯣꯡ ꯊꯥꯡꯕ ꯍꯧꯔꯅꯤ ꯅꯨꯄꯤꯗꯨꯅ ꯅꯈꯨꯠꯅ ꯁꯥ ꯁꯥꯡꯉꯤꯁꯦ ꯅꯈꯨꯠꯁꯦ ꯊꯨꯗꯦꯗꯤ ꯁꯥꯡꯉꯣꯏꯅꯦꯀꯣ ꯑꯗꯨꯝꯅ ꯇꯧꯕꯤꯒꯅꯨ ꯁꯥꯔ ꯑꯩ ꯀꯔꯤꯁꯨ ꯑꯀꯥꯏꯕ ꯇꯧꯈꯤꯗꯦ ꯀꯔꯤꯒꯤ ꯀꯥꯏꯗꯕ ꯅꯪꯅ ꯀꯌꯥꯔꯛꯅꯣ ꯃꯁꯥꯅ ꯌꯥꯗꯕ ꯅꯨꯄꯤ ꯑꯃꯕꯨ ꯍꯟꯖꯟ ꯐꯥꯅꯕ ꯍꯣꯠꯅꯔꯤꯕ ꯍꯧꯖꯤꯛꯇꯤ ꯅꯪ ꯂꯦꯝꯅ ꯈꯛꯇꯣꯛꯑꯣꯏ ꯅꯪꯅ ꯃꯔꯝ ꯑꯣꯏꯗꯅ ꯇꯥꯏꯌꯣꯡ ꯐꯥꯎꯗ꯭ꯔꯤꯕ ꯑꯉꯥꯡꯗꯨꯁꯨ ꯃꯥꯡꯍꯜꯂꯦꯗꯅ ꯍꯧꯖꯤꯛꯇꯤ ꯅꯨꯄꯤꯗꯨꯒꯤ ꯄꯨꯟꯁꯤ ꯀꯔꯤ ꯑꯣꯏꯔꯝꯒꯅꯤ ꯅꯈꯣꯏꯒꯨꯝꯕꯁꯤꯗꯤ ꯖꯦꯜꯗ ꯅꯝꯗꯅ ꯊꯝꯒꯗꯕꯅꯤ